ꯑꯩꯒꯤ ꯄꯔꯁꯅꯦꯜ ꯑꯦꯐꯤꯌꯔꯁꯇꯗꯤ ꯅꯪꯒꯤ ꯃꯤꯠꯌꯦꯡ ꯆꯪꯍꯟꯅꯤꯡꯗꯦ. ꯑꯩꯅ ꯑꯁꯨꯛ ꯀꯨꯏꯅ ꯈꯟꯖꯔꯛꯄ ꯑꯁꯥꯗꯣ ꯁꯤ ꯑꯣꯏꯅꯕꯗꯃꯛꯇꯔꯥ ꯅꯪꯅ ꯄꯥꯝꯃꯤꯁꯦ? ꯑꯩꯉꯣꯟꯗꯒꯤ ꯂꯥꯞꯊꯣꯛꯄ꯭ꯔꯥ? ꯅꯪꯅ ꯑꯩꯉꯣꯟꯗ ꯂꯥꯞꯊꯣꯛꯈ꯭ꯔꯒ ꯑꯩꯗꯤ ꯀꯅꯥꯒ ꯂꯩꯍꯧꯒꯅꯤ? ꯅꯪꯅ ꯄꯥꯝꯃꯤꯕꯁꯦ ꯅꯪꯉꯣꯟꯗ ꯂꯥꯞꯊꯣꯛꯈꯤꯕ ꯁꯤ ꯈꯛꯇꯔꯥ? ꯅꯪ ꯌꯥꯎꯗ꯭ꯔꯕ ꯑꯩꯒꯤ ꯄꯨꯟꯁꯤꯅꯤ. ꯄꯨꯟꯁꯤ ꯅꯠꯇꯦ. ꯑꯩꯒꯤ ꯑꯣꯏꯗ꯭ꯔꯕꯗꯤ ꯅꯪꯁꯨ ꯀꯅꯥꯒꯤꯁꯨ ꯑꯣꯏꯕ ꯌꯥꯔꯣꯏ. ꯅꯪꯒꯤꯁꯨ ꯑꯣꯏꯕ ꯌꯥꯔꯣꯏ. ꯑꯩꯒꯤ ꯄꯨꯟꯁꯤꯅ ꯍꯤꯡꯂꯤꯃꯈꯩ ꯅꯪ ꯀꯅꯥꯒꯤꯁꯨ ꯑꯣꯏꯕ ꯌꯥꯔꯣꯏ. Nobody. Nobody. 넌 그렇게 좀 미안해!